DSP ꯑꯩꯈꯣꯏꯒꯤ ꯃꯤꯡ ꯄꯟꯖꯔꯕꯗ ꯀꯔꯤ ꯗꯤꯔꯥꯁ ꯃꯌꯥꯝꯗ
ꯑꯩꯈꯣꯏꯒꯤ ꯃꯌꯥꯝꯗ ꯃꯍꯩꯔꯣꯏ ꯃꯌꯥꯝꯗ ꯆꯠꯂꯣꯏꯗꯕ ꯂꯤꯁꯠ ꯆꯠꯁꯤꯜꯂꯛꯄ ꯃꯔꯝꯗꯤ ꯇꯨꯃꯤꯟꯅ ꯗꯦꯃꯣꯀ꯭ꯔꯦꯇꯤꯛ ꯃꯑꯣꯡꯗ ꯐꯝꯃꯒ ꯂꯩꯖꯕꯗ ꯃꯍꯨꯝ ꯂꯧꯁꯤꯜꯂꯛꯄ ꯑꯃꯗꯤ ꯅꯣꯡꯃꯩ ꯁꯜꯂꯒ ꯁꯥꯇ꯭ꯔꯁꯤꯡꯕꯨ ꯍꯥꯠꯂꯒꯤ ꯃꯇꯥꯒꯨꯝ ꯇꯦꯔꯣꯔꯤꯁ ꯑꯃꯒꯨꯝꯕ ꯃꯇꯥꯒꯨꯝꯅ ꯇꯥꯟꯅꯔꯒ ꯅꯣꯡꯃꯩ ꯁꯜꯂꯒ ꯇꯥꯟꯅꯔꯛꯄ ꯃꯁꯤ ꯀꯟꯗꯦꯝ ꯇꯧꯏ ꯃꯁꯤ ꯂꯩꯔꯤꯕ ꯍꯣꯝ ꯗꯤꯄꯥꯔꯠꯃꯦꯟꯅ ꯃꯁꯤ 24 hours ꯁꯁꯄꯦꯟ ꯇꯧꯗ꯭ꯔꯒꯗꯤ ꯃꯁꯤ ꯃꯈꯥ ꯇꯥꯕꯗꯤ ꯂꯩꯔꯤꯕ ꯃꯍꯩꯔꯣꯏ ꯃꯌꯥꯝꯅ ꯑꯀꯟꯕ ꯈꯨꯖꯪ ꯃꯥꯏ ꯃꯊꯛꯇ ꯆꯪꯁꯤꯜꯂꯛꯀꯦ ꯍꯥꯏꯕꯁꯦ ꯃꯅꯤꯄꯨꯔ ꯒꯃꯦꯟꯅ ꯃꯁꯤ ꯒꯃꯦꯟ ꯃꯊꯛꯇ ꯆꯦꯛꯁꯤꯟꯋꯥ ꯊꯝꯖꯔꯤ